ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯅꯤꯡꯒꯣꯜ ꯑꯃꯗꯤ ꯃꯧꯒꯤ ꯂꯥꯟ꯫ ꯋꯥꯔꯤ ꯑꯁꯤꯕꯨ ꯏꯕꯤꯔꯛꯄꯅ ꯅꯤꯀꯥꯁ ꯇꯈꯦꯜ꯫ ꯃꯃꯥꯡꯉꯩ ꯃꯇꯝ ꯑꯃꯗ ꯈꯨꯜ ꯑꯃꯗ ꯊꯔꯣ ꯀꯧꯕꯤ ꯂꯨꯈ꯭ꯔꯥꯕꯤ ꯑꯃ ꯂꯩꯔꯝꯃꯤ꯫ ꯃꯍꯥꯛꯀꯤ ꯃꯆꯥ ꯑꯅꯤ ꯑꯃꯁꯨ ꯂꯩꯔꯝꯃꯤ꯫ ꯃꯆꯥꯅꯨꯄꯥ ꯑꯍꯟꯒꯤ ꯃꯃꯤꯡꯅ ꯈꯣꯏꯃꯨ ꯍꯥꯏꯅ ꯀꯧꯔꯝꯃꯤ, ꯑꯗꯨꯒ ꯃꯆꯥꯅꯨꯄꯤ ꯑꯇꯣꯝꯕꯤ ꯑꯗꯨꯕꯨꯅ ꯂꯩꯁꯦꯝꯕꯤ ꯍꯥꯏꯅ ꯀꯧꯔꯝꯃꯤ꯫ ꯑꯌꯨꯛꯀꯤ ꯃꯇꯝꯅꯤ꯫ ꯈꯣꯏꯃꯨ ꯁꯟꯒꯤ ꯁꯖꯤꯛ ꯀꯛꯇꯨꯅ ꯂꯩꯔꯤ꯫ ꯃꯆꯟ ꯂꯩꯁꯦꯝꯕꯤ ꯃꯈꯨꯠꯇ ꯁꯪꯒꯣꯝ ꯄꯥꯏꯗꯨꯅ ꯊꯣꯛꯂꯛꯏ꯫ "ꯇꯥꯆꯧ, ꯁꯪꯒꯣꯝꯁꯦ." "ꯑꯁ, ꯏꯆꯟꯅ ꯂꯣꯟꯕ ꯁꯪꯒꯣꯝꯁꯦ ꯍꯥꯎꯗꯣꯏ ꯃꯥꯟꯈ꯭ꯔꯦꯗ." "ꯍꯥꯎꯗꯣꯏꯅꯦ꯫ ꯇꯥꯆꯧ, ꯁꯦ ꯏꯪꯈ꯭ꯔꯅꯤ ꯊꯛꯆꯤꯜꯂꯣ." "ꯍꯣꯏ ꯍꯣꯏ, ꯊꯛꯀꯦ." "ꯑꯗꯨ ꯇꯥꯆꯧ, ꯍꯟꯗꯛꯀꯤ ꯊꯕꯛꯀꯤ ꯁꯦꯜ ꯐꯪꯂꯕꯗꯤ ꯑꯩꯒꯤ ꯌꯥꯎꯁꯪꯒꯤ ꯐꯅꯦꯛ ꯑꯃꯠꯇ ꯂꯩꯕꯤꯌꯨꯀꯣ." "ꯂꯩꯊꯣꯛꯑꯒ ꯂꯣꯏꯔꯦ ꯀꯩꯅꯣ, ꯏꯆꯟ ꯇꯣꯝꯕꯤꯒꯤꯕꯣ ꯇꯥꯆꯧ ꯂꯩꯔꯤꯁꯤꯗꯤ." "ꯑꯗꯨꯗꯤ ꯑꯩ ꯇꯥꯆꯧꯅ ꯊꯕꯛ ꯆꯠꯄ ꯅꯪꯅꯅꯕ ꯆꯥꯛ ꯊꯣꯡꯉꯨꯔꯒꯦꯀꯣ." "ꯍꯣꯏ ꯍꯣꯏ, ꯊꯣꯡꯖꯔꯨꯔꯣ." "ꯑꯗꯨ ꯇꯥꯆꯧ, ꯁꯣꯏꯅꯗꯕꯤ." "ꯍꯣꯏꯗ, ꯇꯥꯆꯧꯅ ꯁꯣꯏꯗꯕꯤ ꯂꯩꯕꯤꯅꯤꯗ." ꯃꯃꯥ ꯏꯕꯦꯝꯃꯗꯨ ꯀꯩꯊꯦꯜ ꯆꯠꯅꯕ ꯊꯣꯛꯂꯛꯏ꯫ "ꯀꯔꯤꯅꯣ ꯅꯆꯟꯅꯨꯄꯤꯁꯤꯅ ꯆꯣꯡꯗꯅ ꯆꯪꯈ꯭ꯔꯤꯁꯤꯅ? ꯌꯥꯎꯁꯪꯒꯤ ꯐꯅꯦꯛ ꯑꯃꯠꯇ ꯂꯩꯕꯤꯌꯣꯅ ꯍꯥꯏꯕ, ꯑꯗꯨꯗ ꯑꯩꯅ ꯂꯩꯕꯤꯒꯦ ꯍꯥꯏꯔꯨꯕꯒꯤꯅꯤ." "ꯑꯣꯟꯊꯣꯛꯄꯅꯤꯗ ꯃꯁꯤ ꯑꯉꯥꯡꯁꯦ! ꯐꯤꯔꯣꯜ ꯍꯥꯞꯂꯤꯕ ꯎꯄꯨꯁꯤꯗ ꯃꯥꯒꯤ ꯐꯤꯔꯣꯜꯅ ꯆꯟꯗꯈꯩ ꯂꯩꯔꯤꯕꯁꯤꯗ ꯑꯃꯨꯛ ꯂꯩꯌꯨ ꯍꯥꯏꯔꯤꯕꯅꯤꯅꯦ." "ꯀꯨꯝꯍꯩ ꯍꯔꯥꯎ ꯊꯣꯛꯄꯁꯤꯗ ꯑꯅꯧꯕ ꯂꯩꯅꯤꯡꯕꯒꯤ ꯑꯣꯏꯔꯝꯒꯅꯤꯗ ꯏꯃꯥ." "ꯍꯣꯏ, ꯅꯪꯕꯨ ꯊꯕꯛ ꯆꯠꯀꯗꯕ ꯅꯠꯇ꯭ꯔꯣ?" "ꯍꯣꯏ ꯏꯃꯥ, ꯆꯠꯇꯣꯏꯅꯤ." ꯍꯣ ꯐꯔꯦ, ꯆꯥꯛꯀꯗꯣ ꯈꯔ ꯍꯦꯛ ꯆꯥꯊꯣꯛꯑꯒ ꯆꯠꯂꯨ, ꯅꯁꯥꯒꯗꯣ ꯁꯣꯛꯀꯅꯤ꯫ ꯁꯦ, ꯏꯟꯁꯥꯡ ꯅꯥꯄꯤ ꯌꯥꯎꯕ ꯊꯨꯝꯃꯣꯛꯁꯦ ꯏꯃꯥꯗ ꯑꯃꯨꯛꯇ ꯊꯣꯡꯒꯠꯂꯛꯎꯁꯦ." "ꯑꯍꯣꯏ ꯏꯃꯥ." ꯑꯁꯨꯝꯅ ꯊꯔꯣꯅ ꯀꯩꯊꯦꯜꯗ ꯏꯟꯁꯥꯡ ꯌꯣꯟꯕ ꯆꯠꯇꯨꯅ ꯃꯆꯥ ꯑꯅꯤꯕꯨ ꯋꯥꯅ ꯌꯣꯛꯂꯛꯂꯝꯃꯤ꯫ ꯀꯩꯊꯦꯜꯗꯅꯤ꯫ ꯊꯔꯣꯒ ꯊꯪꯅꯅ ꯐꯝꯕꯤ ꯀꯕꯣꯛ ꯂꯩꯃ ꯎꯕꯗ ꯑꯁꯨꯝꯅ ꯍꯥꯏꯔꯛꯏ꯫ "ꯀꯩꯗꯧꯔꯦ ꯂꯩꯃ, ꯅꯪꯅ ꯉꯁꯤ ꯊꯦꯡꯅ ꯑꯃꯨꯛ ꯂꯥꯛꯂꯤꯕꯁꯤꯅ?" "ꯀꯩꯁꯨ ꯇꯧꯗꯦꯗ ꯏꯆꯦ. ꯌꯨꯝꯗ ꯏꯆꯥ ꯅꯨꯄꯥꯒ ꯋꯥꯔꯤ ꯉꯥꯏꯍꯥꯛ ꯁꯥꯟꯅꯔꯤꯉꯩꯗ ꯃꯇꯝꯁꯦ ꯌꯧꯔ ꯂꯩꯔꯝꯃꯤ. ꯏꯆꯦꯕꯨ ꯈꯨꯂꯥꯡꯈꯥꯒ ꯀꯧꯔꯕꯣ?" "ꯀꯧꯗ꯭ꯔꯤꯗ, ꯏꯆꯦꯁꯨ ꯂꯥꯛꯄꯗ ꯉꯥꯏꯔꯤ." ꯂꯩꯃꯁꯨ ꯃꯥꯒꯤ ꯄꯣꯠꯐꯝꯁꯤꯡ ꯑꯗꯨꯗ ꯃꯥꯅ ꯄꯨꯔꯛꯄ ꯏꯟꯁꯥꯡ ꯅꯥꯄꯤꯁꯤꯡ ꯑꯗꯨ ꯊꯝꯃꯤ꯫ "ꯏꯆꯦ ꯀꯕꯣꯛꯂꯩ, ꯉꯁꯤꯁꯤꯕꯨ ꯄꯣꯠꯁꯤꯠꯄꯨ ꯏꯐꯠ ꯐꯠꯇꯦꯗ ꯇꯧꯔꯤꯕꯁꯦ. ꯈꯨꯂꯥꯡꯈꯥꯒ ꯑꯃꯠꯇ ꯀꯧꯗ꯭ꯔꯤ ꯍꯥꯏꯕꯅꯤꯗ." "ꯑꯩꯕꯨꯗꯤ ꯎꯆꯤꯟꯅꯆꯤꯟꯅ ꯈꯨꯂꯥꯡꯈꯥꯕꯨꯗꯤ ꯀꯧꯍꯧꯔꯦ. ꯀꯩꯊꯦꯜꯗ ꯆꯠꯂꯤꯕ ꯃꯤꯁꯤꯡꯁꯤꯁꯨ ꯏꯟꯁꯥꯡ ꯅꯥꯄꯤꯁꯤꯡꯁꯦ ꯌꯥꯝꯅꯕꯨ ꯏꯔꯩꯕꯨ ꯂꯩꯕ ꯎꯗꯦ. ꯑꯗꯨꯒ ꯉꯥ ꯌꯣꯜꯂꯤꯕꯁꯤꯡꯁꯤꯗꯤ ꯌꯦꯡꯉꯨ, ꯃꯤꯁꯤꯡꯁꯦ ꯀꯤꯔꯤꯛ ꯏꯟꯅꯕ ꯃꯈꯩ ꯂꯩꯅꯔꯤꯕꯁꯦ. ꯈꯨꯜꯁꯤꯒꯤ ꯃꯤꯁꯤꯡꯁꯤꯁꯨ ꯂꯣꯏꯅ ꯏꯅꯥꯛ ꯀꯩꯔꯥꯛ ꯈꯨꯟꯅꯔꯕ꯭ꯔꯥ ꯈꯪꯗꯦ." ꯅꯨꯄꯥ ꯑꯃ ꯂꯩꯃꯒꯤ ꯄꯣꯠꯐꯝ ꯃꯅꯥꯛꯇꯨꯗ ꯆꯪꯁꯤꯜꯂꯛꯇꯨꯅ ꯍꯥꯏꯔꯛꯏ꯫ "ꯏꯕꯦꯝꯃ, ꯃꯁꯤꯒꯤ ꯍꯪꯒꯥꯝ ꯃꯄꯨꯜ ꯑꯃꯁꯤ ꯈꯨꯔꯥ ꯂꯩꯈ꯭ꯔꯒꯦ. ꯑꯣꯟꯊꯣꯛꯅꯁꯨ ꯃꯅꯥꯁꯤ ꯏꯄꯥꯛ ꯄꯥꯛꯈꯩ, ꯑꯣꯟꯊꯣꯛꯅ ꯐꯖꯈ꯭ꯔꯦ." "ꯑꯍꯣꯏ ꯈꯨꯔꯥ, ꯂꯧꯕꯤꯌꯨ ꯌꯥꯅꯤꯌꯦ. ꯑꯇꯩꯗꯤ ꯀꯔꯤ ꯂꯧꯕꯤꯈꯤꯗꯣꯏꯅꯣ, ꯂꯣꯏꯕꯤꯔꯕ꯭ꯔꯣ?" "ꯑꯗꯒꯤ ꯈꯥꯃꯦꯟ ꯑꯁꯥꯡꯕꯤꯁꯤ ꯂꯨꯄꯥ ꯀꯌꯥꯒꯤꯅꯣ ꯈꯔ ꯍꯦꯛ ꯍꯥꯞꯆꯤꯜꯂꯛꯑꯣ. ꯑꯗꯨꯒ ꯐꯗꯤꯒꯣꯝ ꯈꯔꯒꯁꯨ ꯈꯔ ꯍꯦꯛ ꯍꯥꯞꯆꯤꯜꯂꯛꯑꯣ. ꯑꯇꯩꯗꯤ ꯌꯥꯔꯅꯤ." ꯂꯩꯃ ꯍꯥꯏꯔꯤꯕꯁꯤꯡ ꯑꯗꯨ ꯆꯦꯔꯪ ꯑꯃꯗ ꯄꯨꯟꯅ ꯍꯥꯞꯆꯤꯟꯗꯨꯅ ꯄꯤꯔꯛꯏ꯫ "ꯏꯕꯦꯝꯃ, ꯁꯦꯜꯗꯤ ꯀꯌꯥ ꯇꯥꯔꯦ?" "ꯈꯨꯔꯥ, ꯍꯪꯒꯥꯝ ꯃꯄꯨꯟꯁꯦ ꯑꯃꯗ ꯂꯨꯄꯥ 3 ꯄꯤꯕꯅꯤ. ꯈꯥꯃꯦꯟ ꯑꯁꯥꯡꯕꯤ ꯑꯁꯤꯁꯨ ꯂꯨꯄꯥ 3ꯒꯤ ꯍꯦꯛ ꯍꯥꯞꯆꯤꯜꯂꯕꯅꯤ. ꯑꯗꯨꯒ ꯐꯗꯤꯒꯣꯝ ꯂꯨꯄꯥ 1ꯒ ꯄꯨꯟꯅ 8 ꯇꯥꯔꯦ ꯈꯨꯔꯥ." "ꯑꯣ, ꯐꯔꯦ. ꯁꯦ, ꯅꯪꯒꯤ ꯄꯩꯁꯥ ꯍꯥꯏꯕꯗꯣ. ꯑꯗꯨꯗꯤ ꯈꯨꯔꯥꯁꯨ ꯑꯃꯨꯛ ꯌꯧꯔꯒꯦꯀꯣ." "ꯑꯍꯣꯏ ꯈꯨꯔꯥ, ꯌꯧꯕꯤꯔꯣ." ꯅꯨꯡꯊꯤꯜ ꯇꯥꯂꯛꯅꯤ꯫ ꯂꯩꯁꯦꯝꯕꯤ ꯃꯇꯥꯔꯣꯏ 3ꯗꯨꯒ ꯄꯨꯟꯅ ꯃꯈꯣꯏꯒꯤ ꯌꯨꯝ ꯑꯗꯨꯗ ꯍꯩ ꯆꯥꯔꯤ꯫ ꯃꯇꯥꯔꯣꯏ ꯍꯦꯟꯊꯣꯏꯅ, "ꯏꯇꯥꯁꯤꯡ, ꯍꯟꯗꯛ ꯌꯥꯎꯁꯪꯒꯤ ꯊꯥꯕꯜ ꯆꯣꯡꯕꯗ ꯀꯔꯤ ꯃꯆꯨ ꯁꯦꯠꯇꯣꯏꯅꯣ ꯅꯣꯏꯕꯣ?" "ꯆꯟꯅ, ꯑꯩꯕꯨꯗꯤ ꯑꯁꯪꯕ ꯃꯆꯨ ꯁꯦꯠꯀꯅꯤꯌꯦ. ꯏꯇꯥ ꯃꯦꯂꯩꯁꯨ ꯍꯪꯒꯥꯝ ꯃꯄꯥꯟ ꯃꯆꯨ ꯁꯦꯠꯀꯅꯤ ꯍꯥꯏꯕꯅꯤ." "ꯄꯛꯆꯅꯤꯌꯦ ꯏꯇꯥ ꯃꯦꯂꯩꯕꯨꯗꯤ, ꯉꯧꯁꯨ ꯉꯧꯕꯅꯤꯅ. ꯑꯗꯣ ꯏꯇꯥ ꯂꯩꯁꯦꯝꯕꯤ, ꯅꯪꯗꯤ ꯀꯔꯤ ꯃꯆꯨ ꯁꯦꯠꯇꯣꯏꯅꯣ?" "ꯑꯩꯗꯤ ꯑꯉꯥꯡꯕ ꯃꯆꯨ ꯑꯣꯏꯅ ꯁꯦꯠꯁꯤꯔꯅ ꯈꯜꯂꯤꯅꯦ." ꯑꯁꯨꯝꯅ ꯅꯨꯃꯤꯠ ꯑꯗꯨꯁꯨ ꯑꯗꯨꯃꯛ ꯍꯧꯈꯤꯔꯝꯃꯤ꯫ ꯂꯝꯇꯥ ꯊꯥꯒꯤ ꯌꯥꯎꯁꯪ ꯑꯔꯣꯏꯕ ꯅꯨꯃꯤꯠꯅꯤ꯫ ꯈꯨꯟꯊꯛꯀꯤ ꯂꯩꯁꯥꯕꯤꯁꯤꯡ ꯑꯗꯨꯅ ꯑꯌꯨꯛꯇꯒꯤ ꯍꯧꯅ ꯃꯕꯨꯡ ꯃꯧꯄ꯭ꯋꯥ ꯀꯌꯥꯗ ꯋꯥꯒ ꯌꯨꯡꯍꯟꯗꯨꯅ ꯁꯦꯝ ꯁꯥꯔꯝꯃꯤ꯫ ꯆꯟꯅ, "ꯏꯇꯥꯁꯤꯡ, ꯑꯩꯈꯣꯏꯅ ꯊꯥꯕꯜꯒ ꯁꯤꯜꯂꯤꯕꯁꯦ ꯅꯣꯡꯒ ꯇꯥꯔꯛꯂꯕꯗꯤ ꯂꯣꯏꯅ ꯀꯥꯏꯔꯦꯅꯦ ꯊꯥꯕꯜꯒꯁꯦ." "ꯍꯣꯏꯅꯦ, ꯅꯣꯡꯁꯦ ꯉꯁꯤꯇꯪ ꯇꯥꯕꯤꯔꯛꯇ꯭ꯔꯕꯗꯤ ꯐꯈ꯭ꯔꯅꯤꯗ." "ꯀꯩꯅꯣ, ꯃꯤꯅ ꯁꯣꯝꯗ
ꯅꯤꯡꯒꯁꯦ ꯇꯦꯛꯈꯩ ꯄꯦꯟꯅ ꯆꯣꯡꯒꯦ ꯇꯧꯔꯒ ꯑꯩꯗꯤ ꯌꯥꯔꯣꯏ ꯍꯥꯏꯁꯤꯅꯤꯀꯣ ꯅꯣꯡꯒ ꯇꯥꯕ. ꯇꯥꯅꯤꯡꯗꯦꯍꯦ ꯏꯇꯥ ꯂꯩꯅ. ꯀꯔꯤꯅꯣꯕ ꯅꯪꯅ ꯀꯞꯀꯦꯒ ꯇꯧꯔꯛꯏꯗꯨꯕꯣ? ꯅꯣꯡꯁꯤꯕꯨ ꯑꯩꯈꯣꯏꯅ ꯆꯨꯔꯛꯀꯅꯨ ꯍꯥꯏꯔꯒ ꯍꯦꯛꯇ ꯆꯨꯔꯛꯑꯔꯣꯏꯗꯕ꯭ꯔꯕ? ꯑꯁ, ꯅꯣꯏꯁꯤꯗꯤꯕ ꯌꯥꯝ ꯉꯥꯡꯅꯩꯌꯦ. ꯅꯣꯡꯕꯨ ꯆꯨꯍꯟꯗ꯭ꯔꯒ ꯂꯣꯏꯔꯦ ꯀꯩꯅꯣ. ꯑꯩ ꯌꯥꯎꯔꯤꯁꯦ ꯎꯗ꯭ꯔꯣ ꯅꯣꯏꯕꯣ? ꯇꯧꯒꯦꯇ ꯉꯝꯕꯤ ꯂꯥꯏꯕꯤꯅꯦ ꯑꯩꯁꯦ. ꯂꯨꯈ꯭ꯔꯕ ꯊꯕꯛ ꯑꯃꯕꯨ ꯂꯥꯏꯅ ꯇꯧꯕ ꯉꯝꯃꯦꯅ ꯃꯤꯡꯁꯤ ꯐꯥꯎꯕꯗ ꯂꯥꯏꯕꯤ ꯍꯥꯏꯅ ꯊꯣꯟꯕꯤꯔꯝꯂꯤꯕꯁꯤꯅꯦ. ꯏꯕꯦꯝꯃ, ꯅꯣꯡꯁꯤꯕꯨ ꯅꯪꯒꯤ ꯅꯋꯥꯔꯣ? ꯅꯪꯅ ꯍꯥꯏꯔꯤꯉꯩ ꯌꯥꯗꯣꯏꯁꯤꯕꯣ? ꯍꯣꯏ ꯏꯕꯦꯝꯃ, ꯑꯩ ꯍꯥꯏꯒꯦꯁꯦ. ꯊꯥꯕꯜ ꯁꯤꯜꯂꯤꯕ ꯅꯨꯃꯤꯠꯇꯣ ꯅꯣꯡ ꯆꯨꯍꯟꯗꯅꯕ ꯂꯥꯏꯋꯥ ꯑꯃ ꯂꯩꯔꯤꯌꯦ ꯅꯣꯏꯕꯨ. ꯀꯔꯤ ꯂꯥꯏꯋꯥꯅꯣ ꯍꯥꯏꯔꯤꯁꯦ ꯏꯇꯥ ꯂꯩꯕꯤ? ꯑꯩꯁꯨ ꯆꯨꯝꯕ꯭ꯔꯥ ꯂꯥꯝꯕ꯭ꯔꯥꯗꯤ ꯈꯪꯗꯦ. ꯊꯥꯕꯜ ꯁꯤꯟꯕ ꯅꯨꯃꯤꯠꯇꯨꯗ ꯂꯨꯈ꯭ꯔꯥꯕꯤ ꯑꯃꯒꯤ ꯃꯌꯨꯝꯗ ꯇꯨꯃꯤꯟꯅ ꯆꯪꯉꯦꯗꯅ, ꯑꯗꯨꯒ ꯊꯨꯝ ꯆꯐꯨꯗꯣ ꯍꯨꯔꯥꯜꯂꯒ ꯄꯨꯔꯛꯑꯒ ꯊꯥꯕꯜ ꯁꯤꯟꯐꯝꯗꯨꯒꯤ ꯃꯌꯥꯏ ꯑꯗꯨꯗ ꯊꯝꯃꯕꯗꯤ ꯊꯥꯕꯜ ꯂꯩꯕ ꯅꯨꯃꯤꯠꯇꯨꯃꯗꯤ ꯅꯣꯡ ꯆꯨꯗꯦꯅ ꯑꯩꯈꯣꯏ ꯏꯕꯣꯛ ꯍꯣꯏꯅ ꯍꯥꯏꯅꯩꯌꯦ. ꯑꯗꯨꯗꯤ ꯑꯗꯨ ꯍꯦꯛꯇ ꯇꯧꯔꯁꯦ. ꯏꯕꯣꯛ ꯂꯨꯈ꯭ꯔꯥꯕꯤ ꯊꯝꯕꯥꯜ ꯍꯣꯏꯗ ꯍꯦꯛꯇ ꯍꯨꯔꯥꯜꯂꯨꯔꯁꯤ ꯂꯥꯛꯑꯣ. ꯃꯇꯝꯁꯤꯁꯨ ꯊꯦꯡꯖꯤꯜꯂꯛꯑꯦ. ꯑꯁꯤ ꯍꯥꯏꯅꯗꯨꯅ ꯂꯩꯁꯥꯕꯤꯁꯤꯡ ꯑꯗꯣ ꯂꯨꯈ꯭ꯔꯥꯕꯤ ꯊꯝꯕꯥꯜ ꯍꯣꯏꯗꯒꯤ ꯊꯨꯝ ꯆꯐꯨ ꯑꯗꯨ ꯍꯨꯔꯥꯟꯗꯨꯅ ꯊꯥꯕꯜ ꯁꯤꯟꯐꯝꯗꯨꯒꯤ ꯃꯌꯥꯏꯗ ꯐꯨꯝꯖꯤꯜꯂꯝꯃꯤ. ꯊꯥꯕꯜ ꯃꯐꯝꯗꯅꯤ. ꯂꯩꯁꯥꯕꯤꯁꯤꯡ ꯑꯗꯨ ꯐꯖꯔꯕ ꯐꯤꯖꯦꯠ ꯁꯦꯠꯇꯨꯅ ꯄꯥꯝꯃꯨꯕ ꯃꯥꯒ ꯈꯨꯖꯦꯡ ꯄꯥꯂꯣꯏꯅꯅ ꯅꯨꯡꯉꯥꯏꯕ ꯋꯥꯔꯤ ꯀꯌꯥ ꯁꯥꯗꯨꯅ ꯅꯨꯡꯉꯥꯏꯔꯕ ꯁꯛꯇꯝꯗ ꯊꯥꯕꯜ ꯃꯥꯒꯤ ꯄꯨꯡꯂꯣꯟꯒ ꯆꯥꯟꯅꯅ ꯆꯣꯡꯂꯤ ꯍꯔꯥꯎ ꯇꯌꯥꯝꯅ. ꯈꯨꯟꯈꯥꯒꯤ ꯂꯩꯁꯥꯕꯤꯁꯤꯡ ꯑꯗꯨꯁꯨ ꯊꯥꯕꯜ ꯑꯗꯨ ꯆꯣꯡꯕ ꯌꯥꯎꯔꯤ. ꯈꯨꯟꯈꯥ ꯂꯩꯁꯥꯕꯤ ꯈꯔꯗꯤ ꯁꯥꯎꯕꯁꯨ ꯌꯥꯎꯔꯤ. ꯃꯈꯣꯏꯒꯤ ꯈꯪꯅꯖꯕ ꯅꯨꯄꯥꯁꯤꯡ ꯑꯗꯨꯅ ꯈꯨꯟꯊꯛꯀꯤ ꯂꯩꯁꯥꯕꯤꯁꯤꯡꯒ ꯈꯨꯖꯦꯡ ꯄꯥꯂꯣꯏꯅ ꯆꯣꯡꯕ ꯑꯗꯨ ꯎꯕꯗ ꯊꯣꯏꯕꯤꯅ, ꯏꯇꯥ ꯄꯤꯅꯧꯕꯤ, ꯇꯨ ꯑꯥꯗ ꯑꯩꯒꯤ ꯅꯨꯄꯥ ꯀꯣꯛꯆꯥꯎꯁꯦ ꯈꯨꯟꯊꯛꯀꯤ ꯂꯩꯁꯥꯕꯤ ꯂꯦꯝꯕꯤꯁꯤꯒ ꯌꯥꯊꯤ ꯊꯥꯡꯕ ꯃꯌꯥꯁꯤꯡꯁꯦ ꯊꯥꯡꯗꯣꯛꯇꯨꯅ ꯅꯣꯛ ꯅꯣꯛꯇꯨꯅ ꯆꯣꯡꯉꯤꯁꯤ ꯌꯦꯡꯉꯣꯕ. ꯃꯁꯤꯒꯤ ꯀꯣꯛꯆꯥꯎ ꯍꯥꯏꯕ ꯏꯁꯤꯡꯗ ꯇꯥꯔꯨꯕ ꯎꯇꯤꯟ ꯃꯥꯟꯕꯁꯤꯁꯨ ꯃꯌꯥꯁꯦ ꯁꯠꯄ ꯁꯣꯏꯗ꯭ꯔꯕꯅꯤ. ꯑꯩꯀꯣ ꯌꯥꯝꯅ ꯁꯥꯎꯅꯤꯡꯉꯛꯀꯗꯧꯔꯤ. ꯄꯤꯅꯧꯕꯤꯅ, ꯁꯥꯎꯅꯤꯡꯉꯨꯅꯣ ꯏꯕꯦꯝꯃ. ꯅꯥꯀꯟꯗ ꯈꯨꯖꯦꯡ ꯄꯥꯏꯔꯤꯕ ꯁꯛꯍꯦꯟꯕ ꯅꯨꯄꯥꯗꯨꯅ ꯈꯨꯖꯦꯡ ꯄꯥꯏꯔꯤꯕꯗꯨꯗꯤ ꯀꯣꯛꯆꯥꯎꯗꯒꯤ ꯃꯁꯛꯁꯦ ꯍꯦꯟꯅ ꯐꯖꯩ. ꯑꯗꯨꯗ ꯀꯣꯛꯆꯥꯎ ꯑꯃꯨꯛ ꯌꯦꯡꯉꯤꯗꯨꯕꯨ ꯀꯔꯤꯒꯤꯅꯣ ꯅꯪꯅ? ꯍꯣꯏꯅꯦ ꯏꯇꯥ, ꯑꯩꯗꯤ ꯉꯁꯥꯏ ꯃꯈꯩ ꯌꯦꯡꯉꯨꯗ꯭ꯔꯤꯅꯦ ꯍꯥꯏꯕ. ꯑꯁ, ꯃꯁꯛꯁꯤꯗꯤ ꯅꯨꯄꯥꯗ ꯅꯨꯄꯥꯅꯦ ꯍꯥꯏꯕ. ꯍꯣꯏꯗ, ꯑꯩꯁꯨ ꯅꯨꯄꯥꯁꯤꯒ ꯋꯥꯔꯤ ꯁꯥꯟꯅꯗꯨꯅ ꯅꯨꯡꯉꯥꯏꯅ ꯑꯗꯨꯝ ꯆꯣꯡꯊꯣꯛꯀꯦ ꯑꯝꯇꯗꯨꯝ. ꯀꯣꯛꯆꯥꯎꯒꯅꯦ ꯊꯥꯕꯜ ꯆꯣꯡꯃꯤꯟꯅꯗ꯭ꯔꯁꯨ ꯌꯥꯔꯦ. ꯍꯣꯏ ꯍꯣꯏ, ꯆꯣꯡꯉꯣ ꯆꯣꯡꯉꯣ ꯊꯥꯕꯜꯗꯣ. ꯑꯩꯁꯨ ꯄꯥꯝꯃꯨꯕ ꯃꯥꯒ ꯋꯥꯔꯤ ꯑꯃꯨꯛꯇ ꯁꯥꯟꯅꯔꯒ ꯆꯣꯡꯊꯒꯦ ꯊꯥꯕꯜꯁꯦ. ꯑꯁꯣꯝꯗꯅ ꯀꯣꯛꯆꯥꯎꯗꯣ ꯊꯣꯏꯕꯤꯅ ꯃꯁꯛ ꯃꯇꯧ ꯐꯖꯔꯕ ꯅꯨꯄꯥ ꯑꯃꯒ ꯋꯥꯔꯤ ꯁꯥꯟꯅꯗꯨꯅ ꯊꯥꯕꯜ ꯆꯣꯡꯂꯤꯕꯗꯨ ꯎꯕꯗ, ꯃꯁꯤꯒꯤ ꯆꯔꯣꯏ ꯃꯥꯟꯕꯤ ꯅꯨꯄꯤꯁꯤ ꯌꯦꯡꯉꯣꯕ. ꯃꯁꯛ ꯃꯇꯧ ꯐꯖꯕ ꯅꯨꯄꯥꯅ ꯄꯥꯏꯔꯛꯄꯁꯤꯗ ꯅꯣꯛꯁꯤꯟꯅꯗꯅ ꯇꯧꯔꯤꯁꯦ. ꯈꯪꯅꯤꯕ, ꯍꯌꯦꯡ ꯅꯪ ꯎꯅꯕꯒ ꯑꯝꯇ ꯍꯦꯛ ꯂꯥꯛꯑꯣꯏꯕ. ꯑꯁꯨꯝꯅ ꯊꯥꯕꯜ ꯑꯗꯨꯁꯨ ꯅꯨꯡꯉꯥꯏꯅ ꯄꯥꯈꯪ ꯂꯩꯁꯥꯁꯤꯡ ꯑꯗꯨ ꯆꯣꯡꯂꯝꯃꯤ. ꯑꯁꯨꯝꯅ ꯄꯥꯈꯪ ꯂꯩꯁꯥꯒꯤ ꯅꯨꯡꯉꯥꯏꯔꯕ ꯂꯝꯇꯥꯊꯥ ꯃꯍꯥꯛꯁꯨ ꯃꯇꯝ ꯃꯥꯅ ꯆꯠꯈꯤꯕꯅ ꯑꯗꯨꯃꯛ ꯍꯧꯈꯤꯔꯝꯃꯤ. ꯃꯇꯝ ꯈꯔ ꯂꯩꯕꯒ ꯈꯣꯏꯃꯨꯁꯨ ꯃꯥꯒ ꯅꯨꯡꯁꯤꯅꯕꯤ ꯄꯤꯛꯇ꯭ꯔꯨꯒ ꯆꯦꯜꯂꯝꯃꯤ. ꯄꯤꯛꯇ꯭ꯔꯨ ꯍꯣꯏꯒꯤ ꯏꯃꯨꯡ ꯃꯅꯨꯡꯅꯁꯨ ꯆꯦꯜꯂꯨꯔꯕꯤ ꯃꯆꯥꯕꯨ ꯀꯨꯏꯅ ꯊꯝꯕ ꯄꯥꯝꯗꯦ ꯍꯥꯏꯔꯛꯄꯗꯒꯤ ꯊꯨꯅ ꯂꯨꯍꯣꯡꯂꯝꯃꯤ. ꯊꯥ ꯈꯔꯒꯤ ꯃꯇꯨꯡꯅꯤ. ꯄꯤꯛꯇ꯭ꯔꯨ ꯁꯨꯃꯥꯡ ꯑꯗꯨꯗ ꯐꯤ ꯁꯨꯗꯨꯅ ꯂꯩꯔꯤ. ꯂꯩꯁꯦꯝꯕꯤ ꯃꯥꯒꯤꯁꯨ ꯐꯤ ꯈꯔ ꯄꯨꯔꯛꯇꯨꯅ ꯃꯅꯝꯃꯒꯤ ꯃꯅꯥꯛꯇ ꯊꯥꯗꯔꯛꯏ. ꯁꯦ ꯏꯅꯝꯃ, ꯐꯤ ꯁꯨꯗꯣꯏ ꯂꯩꯔꯗꯤ ꯈꯔ ꯈꯔ ꯍꯥꯏꯔꯝꯕꯗꯤ ꯐꯕꯅꯤ. ꯄꯤꯛꯇ꯭ꯔꯨ ꯐꯠ ꯍꯧꯒꯠꯂꯛꯇꯨꯅ, ꯀꯩꯅꯣ ꯂꯩꯁꯦꯝꯕꯤ, ꯐꯤ ꯁꯨꯕꯕꯨ ꯀꯩꯊꯦꯜ ꯁꯣꯔꯣꯛꯇ ꯆꯠꯇꯨꯅ ꯍꯣ ꯑꯩ ꯐꯤ ꯁꯨꯗꯧꯔꯤ, ꯀꯅꯥ ꯀꯅꯥꯒꯤ ꯐꯤ ꯁꯨꯒꯗꯕꯁꯤꯡ ꯑꯗꯣ ꯄꯨꯊꯣꯛꯅꯔꯛꯑꯣꯅ ꯍꯥꯏꯔꯝꯃꯣ ꯍꯥꯏꯔꯣ? ꯀꯩꯅꯣ ꯏꯅꯝꯃ, ꯑꯩ ꯑꯗꯨꯝꯅ ꯍꯥꯏꯌꯣꯗꯤ ꯍꯥꯏꯖꯈꯤꯗꯦ. ꯑꯩꯅ ꯍꯥꯏꯖꯕꯗꯤ ꯐꯤ ꯁꯨꯒꯗꯕ ꯂꯩꯔꯕꯗꯤ ꯏꯃꯨꯡꯒꯤ ꯃꯤꯁꯤꯡꯁꯤꯗ ꯍꯪꯕꯤꯔꯝꯃꯣ ꯍꯥꯏꯖꯕꯅꯤ. ꯀꯔꯤ ꯇꯧꯔꯕꯒꯤ ꯍꯪꯗꯣꯏꯕ ꯑꯩꯗꯤ? ꯅꯈꯣꯏꯕꯨ ꯅꯈꯨꯠ ꯅꯈꯣꯡ ꯇꯦꯛꯄ꯭ꯔꯣ? ꯅꯁꯥꯒꯤ ꯐꯤꯔꯣꯜꯗꯤ ꯅꯁꯥꯅ ꯁꯨꯒꯗꯕ ꯈꯪꯉꯤꯗꯅ. ꯀꯔꯤ ꯇꯧꯕꯒꯤ ꯍꯪꯉꯣꯏꯗꯧꯔꯤꯕ? ꯑꯩꯅ ꯏꯅꯝꯃ ꯂꯥꯛꯇ꯭ꯔꯤꯀꯥꯟꯗ ꯐꯤ ꯁꯨꯕ ꯈꯨꯗꯤꯡꯒꯤ ꯏꯃꯨꯡꯁꯤꯒꯤ ꯂꯩꯔꯤꯕ ꯃꯤꯁꯤꯡ ꯑꯁꯤꯗ ꯍꯪꯗꯨꯅ ꯈꯨꯗꯤꯡꯃꯛꯀꯤ ꯐꯤꯅꯤ ꯁꯨꯔꯤꯁꯦ. ꯑꯗꯨꯗꯤ ꯍꯧꯖꯤꯛꯇꯤ ꯏꯅꯝꯃꯁꯨ ꯂꯥꯛꯑꯕꯅꯤꯅ ꯏꯅꯝꯃ, ꯑꯩꯈꯣꯏꯒꯤ ꯐꯤꯁꯨ ꯁꯨꯐꯝ ꯊꯣꯛꯇ꯭ꯔꯣ? ꯏꯁ, ꯌꯥꯝ ꯍꯩꯔꯦꯅꯦ ꯏꯆꯟꯗꯤ ꯈꯨꯝꯕꯒꯁꯦ, ꯌꯥꯝꯅ ꯍꯩꯔꯦꯕ. ꯍꯣꯏ, ꯑꯩꯈꯣꯏꯗꯤ ꯑꯗꯨꯝ ꯍꯩꯕꯅꯦ. ꯌꯥꯝꯅ ꯈꯨꯝꯕ ꯍꯩꯕ ꯅꯆꯤꯟꯗꯣ ꯊꯨꯒꯥꯏꯕ ꯁꯣꯏꯗ꯭ꯔꯕꯅꯤ. ꯀꯔꯤ? ꯑꯩꯒꯤ ꯏꯆꯤꯟ ꯊꯨꯒꯥꯏꯅꯤ ꯀꯥꯏꯅ ꯍꯥꯏꯖꯕ ꯁꯥꯔꯤꯅꯦ. ꯑꯍꯥꯌꯣ, ꯅꯣꯛꯇꯨꯝ ꯑꯝꯇ ꯅꯣꯛꯀꯦꯗ. ꯍꯩ ꯂꯩꯁꯦꯝꯕꯤ, ꯅꯪꯒꯤꯁꯦ ꯑꯩꯉꯣꯟꯗ ꯁꯨꯝ ꯎꯁꯤꯠꯇ꯭ꯔꯤꯕ꯭ꯔꯥ ꯍꯥ?
ꯂꯩꯁꯦꯝꯕꯤ ꯇꯥꯅꯤꯡꯗꯦ ꯍꯥꯏꯕꯒꯤ ꯃꯇꯥꯒꯨꯝꯅ ꯃꯅꯥꯒꯗꯨ ꯈꯣꯠꯇꯨꯅ ꯑꯣꯟꯊꯣꯛꯅ ꯇꯥꯅꯤꯡꯈꯤꯗ꯭ꯔꯦꯍꯦ ꯑꯋꯣꯏꯕ ꯃꯤꯁꯤꯡꯁꯦ ꯆꯥꯅ ꯆꯥꯅꯕ ꯋꯥꯁꯨ ꯈꯔ ꯉꯥꯡꯕꯗꯤ ꯐꯕꯅꯤ ꯎꯆꯤꯅ ꯁꯥꯃꯨꯗ ꯍꯧꯔꯒ ꯀꯔꯤꯕꯨ ꯀꯥꯟꯅꯗꯣꯏꯅꯣ ꯄꯤꯛꯇ꯭ꯔꯨꯁꯨ ꯈꯪꯉꯤ ꯂꯩꯁꯦꯝꯕꯤꯅ ꯃꯍꯥꯛꯄꯨ ꯄꯤꯛꯏ ꯍꯥꯏꯅ ꯎꯁꯤꯠꯇꯅ ꯉꯥꯡꯂꯤꯕ ꯑꯗꯣ ꯍꯩ ꯂꯩꯁꯦꯝꯕꯤ ꯅꯪꯒꯤꯁꯦ ꯑꯩꯅ ꯈꯔ ꯄꯤꯛꯄꯁꯤꯗ ꯎꯁꯤꯠꯇꯕꯒꯤ ꯋꯥꯔꯣ 이베마 ꯑꯩꯈꯣꯏꯗꯤ ꯄꯤꯛꯆꯔꯕꯁꯨ ꯀꯅꯥꯃꯠꯇꯅꯅꯦ ꯂꯥꯛꯆ ꯈꯨꯗꯨꯝ ꯆꯟꯕ ꯉꯝꯄꯣꯠꯇꯦ ꯈꯪꯉꯕ ꯏꯅꯝꯃꯗ ꯀꯅꯥꯝꯇꯅ ꯂꯥꯛꯆ ꯈꯨꯗꯨꯝ ꯆꯟꯕ ꯉꯝꯗ꯭ꯔꯕꯁꯨ ꯑꯩꯗꯤ ꯉꯝꯃꯅꯤ ꯏꯅꯝꯃ ꯀꯩꯗꯧꯕ ꯉꯝꯕꯤꯗꯧꯔꯤꯒꯦ ꯑꯩꯅꯦ ꯉꯁꯥꯏꯗꯒꯤ ꯑꯉꯥꯡꯅꯦꯅ ꯁꯨꯝ ꯌꯦꯡꯕꯁꯤꯗ ꯅꯪ ꯁꯨꯝ ꯍꯧꯔꯦꯅꯦ ꯑꯩꯉꯣꯟꯗ ꯍꯣ ꯑꯩꯗꯤ ꯍꯧꯔꯦ ꯀꯔꯤ ꯇꯧꯕꯤꯒꯦ ꯍꯥꯏꯔꯤꯕꯅꯣ ꯑꯩꯁꯨ ꯉꯁꯥꯏꯗꯒꯤ ꯇꯁꯧꯅ ꯂꯧꯕ ꯅꯨꯄꯤꯅꯦꯅ ꯈꯔ ꯐꯥꯊꯕꯤꯕꯁꯤꯗ ꯌꯥꯔꯛꯇ꯭ꯔꯕꯗꯤꯅꯦ ꯂꯩꯁꯦꯝꯕꯤ ꯑꯩꯒꯤ ꯏꯇꯤꯛꯁꯨ ꯑꯗꯨꯝ ꯈꯪꯉꯛꯀꯅꯤ ꯃꯁꯤ ꯉꯥꯡꯁꯤ ꯆꯥꯅꯅ ꯍꯧꯔꯤꯗꯣ ꯑꯩꯉꯣꯟꯗ ꯍꯣ ꯍꯧꯔꯦ ꯑꯩꯈꯣꯏꯗꯤ ꯉꯁꯥꯏꯅ ꯍꯧꯔꯦ ꯄꯤꯛꯇ꯭ꯔꯨ ꯂꯥꯝꯗꯨꯅ ꯂꯩꯁꯦꯝꯕꯤꯒꯤ ꯁꯝ ꯑꯗꯨ ꯐꯣꯏꯕ ꯍꯧꯔꯛꯏ ꯈꯪꯕ꯭ꯔꯥꯗꯣ ꯑꯉꯥꯡꯅ ꯅꯆꯤꯟꯗꯣ ꯈꯨꯝꯒꯣꯕ ꯑꯌꯥ ꯑꯩꯉꯣꯟꯗꯒ ꯁꯝꯒ ꯐꯣꯏꯗꯅ ꯑꯄꯤꯛꯄꯤ ꯅꯪꯅꯒ ꯈꯠꯅꯍꯧꯕꯒ ꯁꯥꯗꯅ ꯅꯪꯁꯨ ꯐꯣꯏꯗꯠꯀꯦꯕ ꯑꯗꯨꯗꯤ ꯑꯩ ꯏꯃꯥ ꯁꯤꯔꯦ ꯃꯁꯤ ꯑꯉꯥꯡꯁꯦ ꯈꯔ ꯋꯥꯡ ꯆꯥꯎꯔꯦꯅ ꯎꯁꯤꯠꯇꯕ ꯑꯃ ꯌꯥꯎꯔꯤꯌꯦ ꯈꯪꯅꯦꯕ ꯅꯪ ꯈꯣꯡꯄꯥꯛꯁꯤꯅ ꯃꯅꯤꯡꯁꯤꯗ ꯍꯦꯛꯇ ꯀꯥꯎꯁꯤꯟꯒꯦꯗ ꯃꯁꯤ ꯄꯤꯛꯇ꯭ꯔꯨꯅ ꯂꯥꯝꯗꯨꯅ ꯂꯩꯁꯦꯝꯕꯤꯗ ꯀꯥꯎꯕ ꯑꯗꯨꯗ ꯄꯥꯟꯗ꯭ꯔꯗꯨꯅ ꯍꯦꯛ ꯎꯞꯇꯨꯅ ꯂꯩꯃꯥꯏꯗ ꯇꯨꯁꯤꯜꯂꯤ ꯂꯩꯁꯦꯝꯕꯤꯅ ꯅꯣꯛꯇꯨꯅ ꯁꯛꯇꯥꯁꯤꯒ ꯑꯩꯉꯣꯟꯗꯒꯁꯨ ꯀꯥꯎꯕꯒ ꯁꯥꯖꯔꯗꯅ ꯐꯔꯝꯃꯅꯤꯅꯦ ꯍꯧꯖꯤꯛꯇꯤ ꯍꯩꯀ꯭ꯔꯨ ꯃꯔꯨ ꯄꯤꯛꯄꯤ ꯅꯪꯅꯒꯁꯨ ꯑꯩꯉꯣꯟꯗ ꯎꯁꯤꯠꯇꯕꯒ ꯁꯥꯗꯅ ꯁꯦ ꯐꯤꯔꯣꯜꯁꯦ ꯁꯠ ꯁꯨꯗꯣ ꯑꯗꯨꯒ ꯆꯥꯛ ꯊꯣꯡꯅꯕ ꯇꯧ ꯈꯪꯉꯕ ꯄꯤꯛꯇ꯭ꯔꯨ ꯇꯨꯔꯤꯕ ꯑꯗꯨꯗꯒꯤ ꯐꯠ ꯍꯧꯒꯠꯇꯨꯅ ꯀꯔꯤ ꯆꯥꯛ ꯊꯣꯡ ꯀꯥꯏꯅ ꯅꯊꯤꯕꯣꯡꯗ ꯂꯥꯝꯃꯗꯤ ꯊꯣꯡꯒ ꯆꯥꯕ ꯍꯩꯇ꯭ꯔꯣ ꯍꯦ ꯐꯤꯁꯦ ꯁꯠ ꯁꯨꯔꯨ ꯂꯥꯎ ꯌꯥꯝ ꯊꯨꯅ ꯅꯠꯇ꯭ꯔꯕꯗꯤ ꯀꯗꯥꯏꯗꯅꯣꯃ ꯅꯪꯒꯤ ꯐꯤꯁꯦ ꯌꯧꯕ꯭ꯔꯥ ꯁꯣꯏꯗ꯭ꯔꯦ ꯃꯁꯤ ꯇꯥꯁꯟꯅꯗꯕꯤꯒ ꯆꯪꯈ꯭ꯔꯗꯅ ꯍꯦꯔꯥ ꯑꯩꯉꯣꯟꯗꯒ ꯎꯁꯤꯠꯇꯕ ꯁꯥꯗꯅ ꯑꯉꯥꯡ ꯃꯥꯅꯒ ꯑꯩꯉꯣꯟꯗ ꯊꯧꯗꯥꯕꯤꯒ ꯇꯧꯔꯗꯅ ꯐꯤꯒꯁꯦ ꯁꯨꯃꯥꯡꯁꯤꯗ ꯍꯦꯛꯇ ꯂꯥꯛꯇꯅ ꯂꯪꯒꯦꯗ ꯈꯪꯕ꯭ꯔꯥ ꯐꯔꯝꯃꯅꯤ ꯁꯤ ꯑꯣꯏꯔꯗꯤ ꯄꯤꯛꯇ꯭ꯔꯨ ꯑꯩꯉꯣꯟꯗꯒ ꯎꯁꯤꯠꯇꯕ ꯁꯥꯗꯅ ꯑꯁꯤ ꯍꯥꯏꯗꯨꯅ ꯃꯥꯒꯤ ꯐꯤ ꯈꯔ ꯑꯗꯨ ꯁꯨꯗꯨꯅ ꯆꯥꯛꯈꯨꯝꯗ ꯆꯪꯗꯨꯅ ꯆꯥꯛ ꯊꯣꯡꯕ ꯍꯧꯈꯤꯔꯝꯃꯤ ꯉꯥꯛꯇꯪ ꯂꯩꯕꯒ ꯊꯔꯣ ꯑꯗꯨ ꯀꯩꯊꯦꯜꯗꯒꯤ ꯍꯜꯂꯛꯂꯝꯃꯤ ꯃꯥꯅ ꯍꯜꯂꯛꯄꯗ ꯁꯨꯃꯥꯡꯗꯨꯗ ꯐꯤ ꯈꯔ ꯆꯥꯏꯗꯨꯅ ꯂꯩꯕ ꯑꯗꯨꯗ ꯀꯩꯊꯦꯜꯗꯒꯤ ꯋꯥꯅ ꯍꯜꯂꯛꯄꯒ ꯑꯣꯏꯔꯝꯂꯤꯕ ꯐꯤꯕꯝ ꯑꯗꯨꯗ ꯁꯥꯎꯅ ꯀꯔꯤꯅꯣꯕ ꯇꯧꯔꯤꯕꯁꯤꯕꯣ ꯁꯨꯃꯥꯡꯁꯤꯗ ꯐꯤꯔꯣꯜꯁꯤꯡ ꯑꯁꯤꯕꯨ ꯂꯪꯊꯣꯛꯇꯅ ꯊꯝꯃꯤꯕꯁꯤꯕꯣ ꯀꯔꯤꯅꯣ ꯍꯥꯏꯕꯅꯤꯗ ꯑꯩ ꯄ꯭ꯔꯥꯟꯒꯁꯦ ꯄꯣꯔꯣꯛ ꯄꯣꯔꯣꯛ ꯍꯦꯛ ꯆꯥꯛꯄꯖꯥꯅꯤꯀꯣ ꯑꯩ ꯂꯩꯃ ꯑꯩꯒꯤ ꯄꯨꯟꯁꯤꯁꯦ ꯂꯩꯇꯥꯅ ꯏꯪꯅ ꯆꯤꯛꯅ ꯂꯩꯕꯁꯦ ꯁꯨꯡꯐꯪ ꯍꯦꯛ ꯐꯪꯉꯣꯏꯗꯕꯅꯤꯀꯣ ꯑꯩ ꯃꯁꯤꯒꯤ ꯃꯧ ꯑꯁꯤꯁꯨꯅꯦ ꯂꯣꯏꯁꯤꯟ ꯇꯥꯁꯤꯟꯕ ꯍꯥꯏꯕꯁꯦ ꯃꯥꯒꯤ ꯋꯥꯈꯜꯗ ꯂꯩꯇ꯭ꯔꯕꯅꯤ ꯏꯆꯥꯅꯨꯄꯤꯅꯤꯅ ꯇꯧꯔꯤꯁꯤꯁꯨ ꯈꯔ ꯄꯤꯛꯂꯤꯀꯥꯟꯗꯗꯤ ꯐꯈꯤꯒꯨꯝ ꯇꯧꯕꯅꯤ ꯍꯧꯖꯤꯛꯅ ꯂꯣꯏꯔꯦ ꯃꯧ ꯑꯁꯦ ꯍꯦꯛ ꯂꯥꯛꯈꯤꯕꯗꯒꯤ ꯆꯥꯕꯒ ꯊꯛꯄꯒ ꯇꯨꯝꯕꯒꯗ ꯇꯧꯔꯒ ꯂꯩꯈ꯭ꯔꯕꯅꯤ ꯑꯁꯤꯃꯁꯨ ꯑꯃꯨꯛ ꯏꯃꯨꯡꯗ ꯑꯣꯟꯁꯤꯟꯗꯨꯅ ꯈꯣꯟ ꯀꯜꯂꯞꯅ ꯍꯩ ꯃꯧ ꯍꯩ ꯄꯤꯛꯇ꯭ꯔꯨ ꯅꯪ ꯑꯃꯨꯛꯇ ꯊꯨꯅ ꯊꯣꯛꯂꯛꯎ ꯍꯩ ꯀꯧꯔꯛꯑꯗꯝꯅꯦ ꯃꯁꯤꯒꯤ ꯃꯤꯑꯣꯠꯄꯤꯁꯤꯁꯨ ꯁꯨꯛꯅꯨꯡ ꯍꯦꯛ ꯅꯨꯡꯁꯤꯔꯣꯏꯗꯝꯅꯦ ꯃꯈꯣꯏ ꯃꯃꯥ ꯃꯆꯥꯁꯤꯃ ꯀꯩꯅꯣ ꯏꯃꯥ ꯆꯥꯛ ꯉꯥꯛꯇꯪ ꯊꯣꯡꯕꯁꯤꯗ ꯀꯣꯏꯀꯧ ꯀꯧꯔꯤꯗꯨꯕꯣ ꯋꯥꯗꯣ ꯍꯥꯏꯅꯤꯡꯉꯗꯤ ꯀꯣꯛ ꯏꯃꯨꯡꯗ ꯆꯪꯉꯛꯑꯒ ꯍꯥꯏꯕ ꯌꯥꯗ꯭ꯔꯣ ꯍꯥꯏꯗꯣ ꯋꯥꯗꯣ ꯁꯠ ꯍꯥꯏꯔꯛꯑꯣ ꯀꯩꯅꯣ ꯃꯧꯅꯅ ꯅꯆꯤꯟꯗꯣ ꯀꯕꯣꯛ ꯄꯣꯛꯄꯒꯨꯝꯅ ꯁꯣꯔꯒ ꯍꯣꯟꯗꯕꯤ ꯉꯥꯡꯂꯤꯕ ꯃꯌꯥꯝ ꯑꯗꯨꯕꯣ ꯅꯈꯨꯠꯂꯣꯟꯅ ꯁꯥꯎꯋꯣ ꯍꯩꯅꯗꯦꯀꯣ ꯏꯃꯥꯗ ꯀꯔꯤꯅꯣ ꯏꯃꯥꯅ ꯉꯁꯥꯏꯗꯒꯤ ꯑꯩ ꯀꯧꯔꯤꯗꯨꯕꯨ ꯀꯧꯊꯣꯛꯂꯒ ꯑꯁꯣꯏꯕ ꯊꯤꯔꯒ ꯉꯥꯡꯒꯦ ꯍꯥꯏꯅ ꯀꯧꯊꯣꯛꯄꯤꯔꯤꯔꯣ ꯍꯩ ꯅꯆꯤꯟꯗꯣ ꯀꯜꯂꯛꯀꯅꯨ ꯀꯣ ꯅꯆꯤꯟꯗꯣ ꯑꯩꯉꯣꯟꯗ ꯀꯜꯂꯛꯀꯅꯨ ꯍꯥꯏꯔꯤꯕꯁꯤꯅꯤ ꯑꯩ ꯇꯥꯅꯤꯡꯗꯦꯀꯣ ꯊꯛꯈꯥ ꯈꯪꯗꯕꯒꯤ ꯊꯕꯛꯇꯣ ꯇꯧꯔꯛꯀꯅꯨ ꯑꯗꯨꯒ ꯀꯔꯤꯒꯤꯅꯣ ꯃꯧ ꯅꯪꯅ ꯁꯨꯃꯥꯡꯁꯤꯗ ꯐꯅꯦꯛ ꯐꯤꯔꯣꯜ ꯑꯁꯤ ꯂꯪꯊꯣꯛꯇꯨꯅ ꯊꯝꯃꯤꯕꯁꯤꯅ ꯃꯤꯅ ꯌꯦꯡꯕꯗ ꯁꯤꯕꯨ ꯀꯔꯤꯅꯣꯕ ꯈꯟꯗꯧꯔꯤꯕꯁꯤꯕꯣ ꯑꯩꯅꯦ ꯌꯥꯝꯅ ꯃꯣꯠꯄꯁꯦ ꯑꯩ ꯍꯩꯅꯗꯦꯀꯣ ꯃꯧ ꯈꯔꯁꯨ ꯅꯥꯟꯅ ꯂꯩꯕ ꯇꯝꯃꯨ ꯍꯣ ꯇꯥꯏꯅꯔꯣ ꯑꯩꯉꯣꯟꯗ ꯂꯣꯏꯅ ꯇꯥꯏꯅꯔꯣꯕ ꯅꯈꯣꯏ ꯃꯌꯥꯝꯒꯤ ꯇꯥꯏꯅꯐꯝꯅꯤꯅ ꯑꯩꯗꯤ ꯅꯆꯥꯅꯨꯄꯤ ꯃꯨꯊꯤ ꯈꯨꯃꯨ ꯂꯝꯃꯨꯛ ꯌꯧꯅ ꯁꯥꯡꯕꯤ ꯑꯗꯨꯅꯅꯦ ꯇꯧꯔꯁꯨ ꯑꯩꯉꯣꯟꯗ ꯇꯥꯏꯅꯕꯤꯔꯕꯅꯦꯕ ꯃꯆꯥꯅꯨꯄꯤꯒꯤ ꯃꯤꯆꯪꯒ ꯆꯪꯕ ꯁꯥꯗꯅ ꯍꯩ ꯇꯥꯅꯤꯡꯗꯦꯅꯦ ꯍꯦ ꯀꯔꯤꯅꯣꯅꯦ ꯁꯤꯕꯣ ꯑꯩꯅ ꯋꯥ ꯇꯔꯥ ꯉꯥꯡꯉꯤꯀꯥꯟꯗ ꯅꯪꯅ ꯆꯥꯝꯕ ꯈꯨꯝꯕꯁꯤꯕꯨ ꯀꯔꯤꯅꯣ ꯌꯧꯌꯥ ꯍꯣ ꯏꯃꯥꯅ ꯍꯦꯟꯅ ꯈꯤꯠ ꯇꯥꯖꯅꯤꯡꯈꯤꯗ꯭ꯔꯦ ꯇꯧꯁꯨ ꯇꯧꯗꯕ ꯑꯩꯉꯣꯟꯗ ꯍꯟꯖꯤꯟ ꯁꯨꯝ ꯉꯥꯡꯉꯒ ꯀꯔꯤ ꯇꯧꯕꯒꯤ ꯑꯩꯅ ꯈꯨꯝꯃꯣꯏꯗꯧꯔꯤꯕꯅꯣ ꯈꯨꯝꯗꯧꯔꯤ ꯑꯩꯈꯣꯏꯗꯤ ꯆꯤꯟ ꯑꯃ ꯄꯥꯜꯂꯛꯑꯕꯅꯤꯅ ꯏꯃꯥ ꯑꯣꯏꯔꯁꯨ ꯑꯗꯨꯝ ꯈꯨꯝꯃꯛꯑꯅꯤ ꯑꯗꯣ ꯅꯪꯅ ꯊꯕꯛ ꯑꯗꯨ ꯇꯧꯗ꯭ꯔꯕꯗꯤ ꯏꯃꯥ ꯑꯩꯅ ꯇꯧꯕ ꯅꯠꯇꯦ ꯍꯥꯏꯔꯒ ꯂꯣꯏꯔꯦ ꯑꯗꯨꯗꯤ ꯅꯠꯇꯕꯤꯗ ꯅꯆꯥꯅꯨꯄꯤ ꯈꯨꯝꯃꯨ ꯊꯣꯛꯄꯤꯗꯣ ꯃꯨꯊꯤꯗꯣ ꯑꯗꯨꯕꯨ ꯀꯔꯤ ꯋꯥꯉꯥꯡ ꯁꯉꯥꯡꯅꯣꯕ ꯅꯣꯏꯁꯦ ꯐꯅꯁꯨ ꯍꯥꯏ
ꯐꯅꯁꯨ ꯉꯥꯡ ꯁꯛꯄꯅꯤ ꯂꯧꯗꯦꯕꯀꯣ. ꯍꯣꯏ ꯏꯃꯥ, ꯑꯩ ꯈꯛꯇ ꯅꯠꯇꯦ ꯌꯨꯝꯁꯤꯗ ꯂꯩꯔꯤꯁꯦ. ꯅꯆꯥꯅꯨꯄꯤ ꯍꯩꯁꯤꯡꯕꯤ ꯑꯗꯨꯗꯁꯨꯅꯦ ꯈꯔ ꯉꯥꯡ ꯁꯛꯄꯤꯔꯗꯤ ꯐꯒꯗꯕ. ꯍꯩ, ꯃꯥꯁꯨꯅꯦ ꯉꯥꯡꯉꯤꯁꯦ, ꯅꯪ ꯈꯛꯇ ꯅꯠꯇꯦꯅꯦ. ꯃꯁꯤ ꯋꯥꯈꯜꯁꯦ ꯐꯅ ꯑꯃꯨꯛꯇ ꯈꯟꯗꯕꯁꯤꯕꯨ ꯀꯔꯤꯅꯣꯅꯦ ꯃꯁꯤꯕꯣ? ꯍꯣ ꯑꯩꯈꯣꯏꯗꯤ ꯐꯠꯇꯕꯤꯅꯦ ꯐꯠꯇꯕꯤ. ꯑꯁꯤ ꯍꯥꯏꯗꯨꯅ ꯐꯦꯠ ꯂꯥꯎꯗꯨꯅ ꯄꯤꯛꯇ꯭ꯔꯨ ꯑꯗꯣ ꯏꯃꯨꯡꯗ ꯆꯪꯈꯤ. ꯀꯔꯤ ꯃꯧꯅꯣ ꯁꯤꯕꯣ? ꯃꯁꯤꯅꯁꯤꯕꯨ ꯑꯣꯟꯊꯣꯛꯅ ꯀꯟꯈ꯭ꯔꯦ ꯍꯥꯏꯕꯅꯤꯗ. ꯊꯥꯏꯅꯗꯤ ꯃꯅꯦꯝ ꯃꯀꯨꯗ ꯍꯪꯒꯠꯅ ꯉꯥꯡꯕꯗꯤ ꯂꯥꯏꯔꯗꯅ ꯃꯤꯠꯅ ꯍꯟꯅ ꯐꯥꯎꯕ ꯌꯦꯡꯕ ꯉꯝꯅꯗ꯭ꯔꯤꯕꯅꯤ. ꯍꯧꯖꯤꯛꯇꯤ ꯂꯣꯏꯔꯦ, ꯂꯣꯏꯔꯦ ꯍꯩꯍꯩꯗ꯭ꯔꯦ ꯍꯥꯏꯔꯤꯕꯁꯤꯅꯤꯀꯣ. ꯆꯥꯒꯤꯕꯨ ꯇꯧꯏꯅꯦ. ꯍꯧꯖꯤꯛ ꯃꯇꯝꯒꯤ ꯃꯧꯁꯤꯡꯁꯦ ꯌꯥꯝ ꯉꯝꯒꯗꯧꯔꯤ, ꯑꯩꯈꯣꯏꯒꯤꯁꯤꯗꯒꯤ ꯍꯧꯔꯒ. ꯊꯣꯡꯒꯥꯜꯗꯒꯤ ꯃꯆꯥꯅꯨꯄꯤꯅ ꯍꯦꯛ ꯆꯪꯂꯛꯄꯗꯨ ꯎꯏ. ꯂꯩꯃ ꯑꯗꯨ ꯊꯨꯅ ꯃꯅꯤꯡꯗꯒꯤ ꯆꯩ ꯑꯃ ꯂꯧꯗꯨꯅ ꯃꯥꯒꯤ ꯃꯅꯤꯡꯗ ꯂꯣꯠꯇꯨꯅ ꯄꯥꯏ. ꯍꯣ ꯃꯆꯥ ꯏꯕꯦꯝꯃ ꯂꯩꯁꯦꯝꯕꯤ, ꯌꯧꯕꯤꯔꯛꯑꯦꯗꯅ. ꯀꯔꯤ ꯁꯦꯕꯥ ꯇꯧꯖꯧ ꯍꯥꯏꯕꯅꯣ? ꯂꯩꯁꯦꯝꯕꯤ ꯃꯃꯥꯅ ꯀꯣꯆꯤ ꯀꯣꯠꯇꯨꯅ ꯍꯥꯏꯔꯛꯂꯤꯕ ꯋꯥ ꯑꯗꯨꯗ ꯃꯍꯥꯛꯁꯨ ꯈꯨꯝꯃꯛꯏ. ꯀꯔꯤꯅꯣ ꯏꯃꯥ, ꯉꯥꯛꯇꯪ ꯏꯇꯥꯂꯦꯝꯕꯤ ꯍꯣꯏꯗ ꯀꯣꯏꯔꯨꯕꯅꯦ. ꯏꯆꯥꯗꯤ ꯃꯄꯥꯟꯒꯁꯦ ꯑꯃꯨꯛ ꯐꯥꯎꯕ ꯊꯣꯛꯄ ꯐꯪꯗ꯭ꯔꯕꯅꯤꯅ ꯑꯌꯨꯛꯁꯤꯗ ꯃꯤꯒꯤ ꯃꯌꯨꯝꯗ ꯀꯣꯏꯔꯨꯔꯤꯕꯅꯤꯅꯦ. ꯁꯨꯃꯥꯡꯁꯤꯗꯅ ꯐꯤꯔꯣꯜꯁꯤꯡ ꯑꯁꯤ ꯂꯪꯊꯣꯛꯑꯒ ꯃꯤꯒꯤ ꯃꯌꯨꯝꯗ ꯀꯣꯏꯔꯨꯔꯤꯕꯅꯦꯕ. ꯑꯣꯟꯊꯣꯛꯅꯁꯨ ꯅꯨꯡꯁꯤꯈ꯭ꯔꯦꯗꯀꯣ ꯑꯩꯒꯤ ꯏꯆꯥꯁꯦ. ꯑꯗꯨꯅꯦ, 이마나 나사 누시다나 까나기 마사 누시루게 하이노. 누시게 누시게 이사 누시게고 이마네 이사 누시만 키다나 ngamok lerakpani. Kaday no ima, chargi puthoro, chak lambana loirabani. Hoy, puthorak lage ima. Asi haiduna masanapi aduda, chaidu puthorak tun hekta kali. Kay no ima, chay na kara isibo. Aya, naay haiba ni ima, kalagano haiba. Ima, naay haiba. Ay na kari tawkrage ba ima da. Asi haiduna, mama na puba aduda, sumanga aduda lay sembi adu koy chen cheli. Hay, chen kinulaw. Puge ba lawa ba? Kay no ima puge lawa ye. Nada bagi maongda, ngawar ba ima bo? Nana ba ni puge hari ba say? Nakoy sibo karino, asugyan tada ba sibo? Noy ko, noy, hemala ba ni hari ba sini ay na? Pirol sing sibo sumang sida thamba sibo kanana haunagi hay ba ni da? Nang bu ngawar ba hay ba ni? Kay no ima, ay di inama da suwa na piram ba ni? Inama na lang tuyo iram niye. Picture sa imong daging ngang na ba adu tado na thoglay. Kari hay ba no lay sembi nang gido? Inama da na tro, ay na pisi amog da subiyo na piramido. Ay di kay daw bagi sudoy ba? Nasagi pirol da suba talaga, unawa na setlaga layo. Adu ay rabadi, sudre da na. Ho ay gi itaw ne, suninga ga suning draga to kani. Adu ga inama sa, laway na pini hay ba sa, inama giwanga nga duna taksera ba ne? Kari ay ba laway na pini kay na? Laway na pi ay na thongba chakti na yado, law na kathok na chari ni na. Ho thonga ba di chaba da ba? Hay lay sabi cinggan bi, nupa pang dabi. Kari ay bu cinggan bi kay na. Ho adu di ina maso hay ge. Ho yum ta kay tak pi, ho mau miwat pi. Ani adu sumhenjin narak pa adu da lay mana. Hay, to yare. Kari na nakoy ani na asuk yam na kana chay na ba pami ba sibo? Una ba yade hay ba ni da? Huy ga hogdong ka chap manay. Nakoy ko, chay isi na kalagtri kan sila imong da thuna chang hawra salo. Hay, chang mo hay ba ni hay? Picture na. Hoy he, chang eh. Asi hay do na picture ado lay sembi da sugat lam da na chang kirami. Lay sembi sa ado mangay. Chang kriba picture da sugat lam da na imong da chang kirami. Tawri siyang unya. Chang isi sum na chang dabi sugat na da na chang na kri siyang unya. Jin sing si so, ang thong na kan kri animak. Ama na su tade, ama na su wate. Lay maigi laybag se, nungay ba hay ba da tamlam draba male day. Asi hay do na sumang dagi pirol singa do kunga do na imong da chang kirami. Noong maso picture ado, yasang lagpagi waita sindo na layri. Lay sembi imong dagi thoglay. Aduga mana tawri ba tabok ado da yeng do na hay. Inama, wai sili do, sumsit maton do hay da na sitpiyo. He nga, nang na kari kange, masaya, ay gi itaw ni. Ay na sumsit maton hay nga ga hay ni, hay ning draga to ka ni. Sit nga ga sini, sining draga to ka ni. Masida kuting jar kano. Kay na inama, sumsit maton do hay da bisilo hay bagiro, inama na sorry do bo. Kay no lay sembia. So nang na ina to batabok kuting da sita kuptra so yam ni yengi sibo. Kay no inama, afapata hay ba sibo kay daw rage.
Hoi yamnane akhang hai sabirakanu. Nangsu nang thokpa aisu aigi thokpa adum tauge. Yam yengsinnaruisi. Phare kaino andade waidum sange. Asi haiduna leisembi ado thongalomda thokirami. Taurisi yong. Namit chupa hui sadana koiba chaluraga ahal laman sadana taktanaga tokpa sari. Masisida mayum mase pankhrabadi pharadamnei. Assamna leisembi amadi picture asi hek unaba yade launa daugi khana daugi ta tawduna leirami. Masida leima mahakti yamna matha sajarami. Yum asida tawriba asi khoimudi langfai chatpana maram oiraga khanglamde. Namit kharani leibaga khoimu su langfaidagi mayumda halaklami. Imungda thoklibu wafam pumnamak ado mama leimana tambadagi khoimu su haujikti khanglami. Namidangi chak jari picture jari basing adogi awat apa yengduna leirami. Leisembi mapukningda asumna khanjai. Khangne bangasidi taso mangsida masigi nupisa aranbata hangiba. Leisembi chak ado kothaduna chakhop amuktang hupi. Kaino injang jiba thok ngakta kaino ba. Kaino chantombe injang sidi asu hauri sidi. Inamagi sidi ai khara nungai tida. Mi atagi na thum yaktraga ai gina ya isidi. Inamana isadana ba na tawba natro. Phai phai charoi ba ai. Yari se chantombe. Ai hori nana masa hori ngangage. Hojikidi tasoga chaminarsilo. Charoi chadana ba na tawraga aina kari tawbagi chadoino. Ai boi kai khangdabi sadana tasosu inamana ngamlaba natro. Nasan aingondagi nangina pini helaba natro. He angang karina nang na haido. Adugumba thakha khangdabagi wangangdo ngangano. Takpi tambi tabayam na mali. Inama yamna phabi sarakano. Tasogi mangda saklo lawbi inamagi tato chanaroi. Hai taning deko. Chakse tumin chano. Hauji sinumidang ni noibo. Khondu kanna kanna ngangnagano. Mina taraga yam ikai ko. Khange loina. Imungsida leiriba misingse. Aigi misang sangbina ba leite haiba. Han di tasognasu imanasu luna chana tawbirambane. Adugo hojikti aibu tati na tawredana. Khoimu picture gi manakta changsinduna wa amata haidabe khupak aduna thajale. Khangbroda. Karigino nangna asu amna gyan tadrise. Aina aduna tawnu haibasi nangoda care hana hairaba natro. Nangyam sida lebiarai. Haujimak napamda sakhigadamne. Asi haiduna picture gi makhut adu paiduna chingi. Moitaso ai landiye. Aina tawba natiye. Ai satba ngamoye. Ima nasanu pa se amta khamo. Asauba aduna tawnu. Nasanu pina haijalibani. Kaigino imana na khamiduba. Leima masanu pigi mamaya du kupak na thajali. Nangwa makha tarakano. Masanu pa dawn sinduna mo. Asauba adumna khak tawgano. Adumna tawraga khak kyan tarakadaba nate. Se imaugi khuse thado use. Khoimu picture gi khut adu thadok tuna hairi. Nang matung muna asuna tawrabadi yumsida lebiaroi. Asi haiduna khoimu chakhum madudagi thokirami. Leimana makha tare. Sinatro nakhoi ani na pamise. Ngahana imana haiba natro masi thokanina. Noina su wakhan dajiba sibu karigino. Thaba khara tawbagi sulawtana ba. Ima namahula le. Ai matung manaw tawjaroi. Yumsigi mising na yanaba namaw chaserage. Leisembi nang nanamabu amukta ngakpiyo. Ai isan na haibado loina ilage. Inama najan lanjare. Najan na mausingbu yumgi minay ni haina khalure. Najan gi apang bawa khana inama bu suwahale. Najan bu amukta ngakpiyo ko inama. Ngasidagi inama na takpangang bada najan sawaroye. Asi haiduna leisembi amadi picture ado konduna kapminarami. Nungaire. Imauga isaga na asumna wakhan tarakpase ima pele. Asumna namit asidagi hauna. Ningol ga mauga yengthinaramba adu suphakhiduna ingna chikna laikhirami. Matam kharagi matungda leisembi su poirei kauba amaga punsi leipun semduna nungayai phana pankhirami.